ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯣꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯒꯤ ꯋꯥꯔꯤꯗꯤ ꯁꯉꯥꯏꯒꯤ ꯄꯨꯟꯁꯤ ꯍꯥꯏꯕꯁꯤꯅꯤ꯫ ꯊꯥꯏꯅ ꯃꯃꯥꯡꯉꯩꯗ ꯃꯤꯒ ꯂꯥꯏꯒ ꯅꯛꯅꯔꯤꯉꯩꯒꯤ ꯋꯥꯔꯤꯅꯤ꯫ ꯁꯥꯒꯤ ꯃꯔꯣꯟ ꯃꯤꯅ ꯈꯪꯕ, ꯃꯤꯒꯤ ꯃꯔꯣꯟ ꯁꯥꯅ ꯈꯪꯉꯤꯉꯩꯒꯤ ꯋꯥꯅꯤ꯫ ꯅꯣꯡꯃꯒꯤ ꯅꯨꯃꯤꯠ ꯑꯃꯗ ꯁꯥꯗꯥꯟꯕ ꯅꯤꯄꯥ ꯑꯃꯅ ꯃꯃꯤꯠꯇꯒꯤ ꯃꯤꯔꯣꯟ ꯁꯥꯅ ꯈꯪꯉꯤꯉꯩꯒꯤ ꯋꯥꯅꯤ꯫ ꯃꯄꯤ ꯇꯥꯅ ꯇꯦꯡꯊꯥꯈꯤꯕꯒꯤ ꯁꯉꯥꯏꯒꯤ ꯄꯨꯟꯁꯤ ꯋꯥꯔꯤꯅꯤ꯫ ꯃꯥꯒꯤ ꯅꯨꯄꯤꯗ ꯂꯤꯈꯤꯕ ꯋꯥꯔꯤꯅꯤꯗꯣ꯫ ꯈꯨꯡꯒꯪ ꯑꯃꯗ ꯁꯥꯗꯥꯟꯕ ꯅꯨꯄꯥ ꯑꯃ ꯂꯩꯔꯝꯃꯤ꯫ ꯃꯍꯥꯛꯀꯤ ꯃꯊꯧꯗꯤ ꯁꯥ ꯐꯥꯗꯨꯅ ꯌꯣꯟꯕ, ꯎꯆꯦꯛ ꯐꯥꯗꯨꯅ ꯌꯣꯟꯕ, ꯍꯥꯠꯄ, ꯆꯥꯕ ꯑꯁꯤꯅꯤ꯫ ꯅꯣꯡ ꯍꯦꯛ ꯉꯥꯟꯐꯨꯡ ꯉꯥꯟꯐꯨꯡ ꯇꯧꯕꯗꯒꯤ ꯍꯧꯒꯠꯇꯨꯅ ꯃꯍꯥꯛꯀꯤ ꯂꯤꯔꯨꯡ ꯇꯦꯟꯒꯤ ꯇꯦꯟꯖꯩ, ꯃꯁꯤꯡ ꯌꯥꯝꯂꯕ ꯇꯦꯟꯖꯩ ꯏꯠꯄ, ꯂꯣꯡꯈꯨꯝ ꯃꯆꯤꯟ ꯁꯦꯝꯕ ꯃꯍꯥꯛꯀꯤ ꯍꯩꯅꯕꯤ ꯁꯤꯟꯐꯝꯅꯤ꯫ ꯁꯥꯗꯥꯟꯕ ꯑꯁꯤꯒꯤ ꯑꯈꯥꯡ ꯀꯟꯕ ꯑꯃꯗꯤ ꯅꯣꯡꯃꯒꯤ ꯅꯨꯃꯤꯠ ꯑꯃꯗ ꯁꯥ ꯇꯥꯟꯕ ꯅꯨꯃꯤꯠ ꯑꯗꯨꯗ ꯁꯥ ꯑꯃ ꯐꯥꯗ꯭ꯔꯤ ꯐꯥꯎꯕꯗꯤ ꯃꯍꯥꯛ ꯆꯥꯛ ꯆꯥꯔꯝꯗꯦ꯫ ꯁꯥ ꯐꯥꯕ ꯅꯨꯃꯤꯠꯇꯗꯤ ꯍꯔꯥꯎ ꯍꯔꯥꯎ ꯍꯜꯂꯛꯇꯨꯅ ꯃꯍꯥꯛꯀꯤ ꯅꯨꯄꯤ ꯑꯉꯥꯡꯒ ꯂꯣꯏꯅꯅ ꯆꯥꯃꯤꯟꯅꯩ꯫ ꯁꯥꯗꯥꯟꯕ ꯅꯨꯄꯥ ꯑꯗꯨꯒꯤ ꯃꯌꯨꯝ ꯐꯛꯂꯣꯡ ꯑꯀꯣꯏꯕ ꯑꯗꯨ ꯁꯥ ꯃꯁꯤꯡ ꯁꯨꯅ ꯁꯥꯒꯤ ꯃꯀꯣꯛꯁꯤꯡ ꯊꯦꯠꯂꯤ꯫ ꯃꯗꯨ ꯅꯨꯃꯤꯠ ꯈꯨꯗꯤꯡꯒꯤ ꯌꯦꯡꯖꯔꯒ ꯃꯍꯥꯛꯅ ꯄꯦꯟꯖꯕ ꯍꯥꯏꯕꯗꯨ ꯑꯣꯏꯔꯝꯃꯤ꯫ ꯁꯥ ꯇꯥꯟꯕ ꯅꯨꯄꯥ ꯑꯁꯤꯒꯤ ꯄꯤꯛꯂꯤꯕ ꯃꯆꯥꯅꯨꯄꯥ ꯑꯉꯥꯡ ꯑꯗꯨ ꯃꯥꯒꯤ ꯅꯨꯄꯤ ꯃꯌꯨꯝꯗ ꯊꯅꯝꯂꯒ ꯀꯔꯤꯒꯨꯝꯕ ꯃꯇꯝꯗ ꯍꯦꯛ ꯍꯦꯛ ꯑꯆꯧ ꯑꯆꯧꯕ ꯖꯪꯒꯜꯗ, ꯄꯥꯠ ꯑꯆꯧꯕꯗ ꯂꯩꯕ ꯁꯥ ꯊꯤꯕꯁꯨ ꯆꯠꯂꯝꯃꯤ꯫ ꯅꯣꯡꯃꯒꯤ ꯅꯨꯃꯤꯠ ꯑꯃꯗꯅꯤ, ꯁꯥ ꯇꯥꯟꯕ ꯅꯨꯄꯥ ꯑꯁꯤꯅ ꯑꯌꯨꯛ ꯑꯉꯟꯕꯗꯒꯤ ꯆꯥꯎꯔꯕ ꯆꯤꯡꯖꯥꯎꯗ ꯀꯥꯈꯠꯇꯨꯅ ꯁꯥ ꯊꯤꯕꯗ ꯊꯤꯕ ꯐꯪꯂꯛꯇ꯭ꯔꯗꯨꯅ ꯉꯥꯏꯍꯥꯛ ꯄꯣꯊꯥꯈꯤꯒꯦ ꯍꯥꯏꯗꯨꯅ ꯎꯖꯥꯎ ꯑꯃꯒꯤ ꯃꯈꯣꯡꯗ ꯄꯣꯊꯥꯔꯝꯃꯤ꯫ ꯃꯍꯥꯛꯅ ꯐꯝꯂꯤꯕ ꯃꯐꯝ ꯑꯗꯨꯒꯤ ꯃꯈꯥ ꯊꯪꯕꯗꯁꯨ ꯑꯆꯧꯕ ꯂꯣꯛ ꯑꯃ ꯂꯩꯔꯝꯃꯤ꯫ ꯉꯥꯏꯍꯥꯛ ꯄꯣꯊꯥꯔꯤꯉꯩꯗ ꯈꯪꯍꯧꯗꯅ ꯂꯣꯛ ꯑꯗꯣꯝꯗ ꯁꯖꯤ ꯃꯆꯥꯒꯤ ꯃꯈꯣꯜ ꯇꯥꯔꯝꯃꯤ꯫ ꯃꯈꯣꯜ ꯑꯗꯨ ꯇꯥꯔꯕꯗ ꯁꯥꯗꯥꯟꯕ ꯑꯗꯨ ꯈꯪꯍꯧ ꯍꯧꯒꯠꯇꯨꯅ ꯂꯣꯛꯅꯨꯡ ꯇꯝꯅ ꯂꯤꯔꯨꯡ ꯇꯦꯟ ꯄꯥꯏꯗꯨꯅ ꯊꯥꯡ ꯌꯥꯟꯗꯨꯅ ꯃꯃꯤꯠ ꯆꯤꯡꯅ ꯌꯦꯡꯗꯨꯅ ꯑꯊꯨꯕ ꯃꯈꯣꯜ ꯊꯣꯛꯍꯟꯗꯕ ꯈꯣꯡꯊꯥꯡ ꯁꯥ ꯃꯈꯣꯜ ꯇꯝꯅ ꯄ꯭ꯔꯞ ꯄ꯭ꯔꯞ ꯆꯪꯁꯤꯜꯂꯝꯃꯤ꯫ ꯁꯖꯤ ꯃꯄꯤ ꯃꯆꯥꯕꯨ ꯈꯣꯡꯂꯥꯡ ꯏꯟꯗꯨꯅ ꯉꯥꯏꯍꯥꯛ ꯃꯃꯥ ꯃꯆꯥ ꯀꯨꯟꯗꯨꯅ ꯄꯣꯊꯥꯔꯤꯉꯩꯒꯤ ꯃꯇꯝꯅꯤ꯫ ꯁꯥꯗꯥꯟꯕꯅ ꯎꯗꯨꯅ ꯇꯞꯅ ꯇꯞꯅ ꯈꯣꯡꯊꯥꯡ ꯆꯪꯁꯤꯜꯂꯛꯇꯨꯅ ꯆꯦꯞꯊ ꯉꯥꯊ ꯑꯣꯏꯊꯗꯨꯅ ꯄꯣꯊꯥꯔꯤꯕ ꯁꯖꯤ ꯃꯄꯤ ꯃꯆꯥꯗꯨ ꯎꯔꯗꯨꯅ ꯀꯥꯞꯅꯕ ꯂꯤꯔꯨꯡ ꯇꯦꯟꯖꯩ ꯁꯠꯇꯨꯅ ꯇꯦꯡꯒꯥ ꯊꯣꯡꯗꯨꯅ ꯁꯖꯤ ꯃꯄꯤ ꯇꯝꯅ ꯂꯤꯔꯤ ꯆꯤꯡꯗꯨꯅ ꯂꯩꯔꯛꯂꯦ꯫ ꯀꯔꯤꯁꯨ ꯈꯪꯖꯗ꯭ꯔꯕ ꯁꯖꯤ ꯃꯄꯤ ꯃꯆꯥꯗꯨ ꯅꯤꯡꯉꯥꯏꯗꯅ ꯑꯗꯨꯃꯛ ꯂꯩꯔꯤꯉꯩꯗꯅꯤ ꯁꯥꯗꯥꯟꯕꯅ ꯂꯤꯔꯤ ꯊꯥꯔꯝꯃꯤ꯫ ꯁꯣꯏꯗ꯭ꯔꯕ ꯇꯦꯟꯖꯩ ꯑꯗꯨꯅ ꯊꯨꯝꯅ ꯁꯖꯤ ꯃꯄꯤ ꯑꯗꯨꯗ ꯌꯨꯡꯂꯝꯃꯤ꯫ ꯄꯣꯊꯥꯗꯨꯅ ꯂꯩꯔꯝꯕ ꯁꯖꯤ ꯃꯄꯤ ꯃꯆꯥꯗꯨ ꯃꯄꯤꯅ ꯏꯔꯤꯛꯅ "ꯏꯆꯥ ꯁꯥ, ꯆꯦꯜꯂꯁꯤ" ꯍꯥꯏꯔꯛꯄꯗꯅꯤ ꯇꯦꯅ ꯄꯥꯜꯂꯕ ꯁꯖꯤ ꯃꯄꯤ ꯑꯗꯨ ꯆꯩꯅꯥꯈꯣꯜꯅ ꯆꯦꯟꯕ ꯉꯝꯗ꯭ꯔꯦ꯫ ꯇꯨꯔꯣꯏ ꯉꯥꯔꯣꯏ ꯆꯦꯜꯂꯛꯂꯦ꯫ ꯁꯥꯗꯥꯟꯕ ꯑꯗꯨꯅ ꯑꯃꯨꯛ ꯍꯟꯅ ꯍꯟꯅ ꯇꯦꯟ ꯀꯥꯞꯂꯛꯇꯨꯅ ꯁꯖꯤ ꯑꯗꯨꯗ ꯄꯥꯜꯂꯕꯗ ꯎꯄꯥꯏ ꯂꯩꯇ꯭ꯔꯕꯗ ꯂꯩꯃꯥꯏꯊꯛꯇ ꯆꯦꯟꯕ ꯉꯝꯗ꯭ꯔꯗꯨꯅ ꯑꯔꯣꯏꯕ ꯑꯣꯏꯅ ꯗꯣꯝ ꯍꯥꯏꯊꯔꯝꯃꯤ ꯁꯖꯤ ꯑꯗꯨ꯫ ꯁꯥꯗꯥꯟꯕ ꯆꯦꯟꯁꯤꯜꯂꯛꯇꯨꯅ ꯁꯖꯤ ꯑꯗꯨ ꯃꯔꯦꯡꯕꯥꯟꯗ ꯍꯥꯞꯀꯠꯂꯝꯃꯤ꯫ ꯄꯤꯛꯂꯤꯕ ꯁꯖꯤ ꯃꯆꯥꯁꯤꯡ ꯑꯗꯨ ꯀꯔꯤꯁꯨ ꯇꯧꯕ ꯉꯝꯗꯅ ꯃꯃꯤꯠꯇ ꯃꯃꯥ ꯀꯥꯏꯅꯕꯒꯤ ꯃꯩꯆꯥꯛ ꯃꯄꯤ ꯇꯥꯗꯨꯅ ꯎꯃꯪ ꯑꯗꯨꯒꯤ ꯃꯔꯨꯝꯗ ꯌꯦꯡꯍꯧꯔꯝꯃꯤ꯫ ꯁꯥ ꯇꯥꯟꯕ ꯑꯗꯨꯅ ꯍꯔꯥꯎꯅ ꯐꯥꯔꯛꯄ ꯁꯖꯤ ꯑꯗꯨ ꯃꯃꯥ ꯃꯆꯥ ꯈꯪꯂꯁꯅꯨ ꯍꯥꯏꯗꯨꯅ ꯍꯔꯥꯎꯅ ꯃꯃꯥ ꯃꯆꯥ ꯀꯧꯗꯨꯅ ꯁꯨꯃꯥꯡꯗ ꯗꯣꯝ ꯂꯥꯎꯅ ꯊꯥꯔꯝꯃꯤ꯫ ꯄꯤꯛꯂꯤꯕ, ꯋꯥꯈꯜꯂꯣꯟ ꯁꯨꯗ꯭ꯔꯤꯕ, ꯆꯍꯤ 5-6ꯇ ꯉꯥꯏꯔꯤꯕ ꯃꯆꯥꯅꯨꯄꯥ ꯊꯣꯛꯂꯛꯇꯨꯅ ꯁꯖꯤ ꯑꯗꯨꯒꯤ ꯃꯌꯥꯡꯂꯦꯟꯗ ꯅꯥꯜꯂꯒ ꯍꯥꯏꯔꯛꯂꯝꯃꯤ, "ꯄꯥꯕ, ꯄꯥꯕꯅ ꯐꯥꯔꯛꯂꯤꯕ ꯁꯖꯤ ꯑꯁꯦ ꯌꯥꯝꯅ ꯐꯖꯩꯕꯨ꯫ ꯁꯖꯤ ꯑꯁꯤ ꯃꯄꯤꯅꯤꯀꯣ꯫ ꯃꯄꯤ ꯑꯁꯦ ꯄꯥꯕꯅ ꯍꯥꯠꯇꯣꯛꯇꯨꯅ ꯄꯨꯔꯛꯂꯦ꯫ ꯁꯖꯤꯁꯤꯒꯤ ꯃꯆꯥꯁꯤꯡ ꯂꯩꯔꯝꯂꯗꯤ ꯁꯣꯏꯗꯅ ꯃꯆꯥꯁꯤꯡꯗꯨ ꯀꯞꯂꯝꯂꯅꯤ꯫ ꯑꯩꯗꯤ ꯄꯥꯕ, ꯑꯁꯤꯒꯤ ꯁꯥꯁꯤ ꯆꯥꯕ ꯉꯝꯂꯣꯏ, ꯅꯨꯡꯁꯤ꯫" ꯑꯁꯤ ꯍꯥꯏꯔꯝꯂꯒ ꯃꯃꯥ ꯃꯃꯥ ꯀꯧꯗꯨꯅ ꯌꯨꯝ ꯃꯅꯨꯡꯗ ꯆꯪꯈ꯭ꯔꯦ꯫ ꯁꯥ ꯇꯥꯟꯕ ꯅꯨꯄꯥ ꯑꯗꯨꯅ "ꯑꯣꯟꯊꯣꯛꯄꯅꯤ ꯑꯩꯒꯤ ꯑꯉꯥꯡꯁꯤ" ꯑꯁꯤ ꯍꯥꯏꯔꯝꯂꯒ ꯁꯨꯃꯥꯡꯗ ꯇꯥꯗꯨꯅ ꯂꯩꯔꯤꯕ ꯁꯖꯤ ꯑꯗꯨ ꯑꯃꯨꯛ ꯃꯔꯦꯝꯕꯥꯡꯗ ꯊꯣꯡꯒꯠꯇꯨꯅ ꯄꯨꯊꯣꯛꯈ꯭ꯔꯒ ꯑꯇꯣꯞꯄ ꯈꯨꯡꯒꯪꯗ ꯌꯣꯟꯊꯣꯛꯂꯨꯔꯦ꯫ ꯐꯪꯂꯛꯄ ꯄꯩꯁꯥꯅ ꯏꯃꯨꯡꯒꯤ ꯆꯥꯅꯅꯕ ꯍꯥꯏꯗꯨꯅ ꯉꯥ ꯆꯥꯛ, ꯃꯅꯥ ꯃꯁꯤꯡ ꯂꯩꯔꯛꯂꯝꯃꯤ꯫ ꯑꯁꯨꯝ ꯍꯧꯈꯤ ꯍꯧꯈꯤꯕꯅ ꯃꯍꯥꯛꯀꯤ ꯃꯆꯥꯅꯨꯄꯥ ꯑꯗꯨ ꯆꯍꯤ 14-15 ꯁꯨꯖꯤꯜꯂꯛꯂꯕꯗ ꯅꯣꯡꯃꯒꯤ ꯅꯨꯃꯤꯠ ꯑꯃꯗꯅꯤ ꯃꯆꯥꯅꯨꯄꯥꯅ ꯃꯄꯥꯗ ꯃꯨꯟꯅ ꯌꯦꯡꯂꯒ, "ꯄꯥꯕ ꯅꯁꯥꯕꯨ ꯍꯥꯠꯄ ꯌꯣꯟꯕꯁꯦ ꯇꯣꯛꯄꯤꯌꯨ꯫ ꯖꯤꯕꯕꯨ, ꯁꯥ ꯎꯆꯦꯛꯄꯨ ꯈꯔꯗꯤ ꯅꯨꯡꯁꯤꯕꯤꯕ ꯐꯩ꯫ ꯃꯤꯑꯣꯏꯕꯒꯤ ꯄꯨꯟꯁꯤ, ꯑꯩꯈꯣꯏꯁꯨ ꯁꯥꯒꯨꯝꯕꯅꯤ, ꯄꯨꯟꯁꯤ ꯑꯃꯠꯇꯅꯤ꯫" ꯑꯁꯤ ꯍꯥꯏꯖꯔꯝꯃꯤ꯫ ꯃꯆꯥꯒꯤ ꯅꯨꯡꯁꯤꯔꯕ ꯋꯥꯗꯨ ꯇꯥꯔꯒ ꯃꯄꯥꯅ ꯈꯨꯝꯂꯛꯂꯝꯃꯤ, "ꯏꯄꯥꯅ ꯁꯥ ꯍꯥꯠꯇ꯭ꯔꯕꯗꯤ ꯅꯃꯥ ꯅꯆꯥꯁꯨ ꯆꯔꯥ ꯍꯦꯟꯕ ꯇꯥꯕꯅꯤꯅꯦ꯫" ꯃꯗꯨ ꯇꯥꯔꯕꯗ ꯎꯄꯥꯏ ꯂꯩꯇ꯭ꯔꯕ ꯃꯆꯥꯗꯨ ꯃꯄꯥ ꯏꯕꯨꯡꯉꯣꯗ ꯋꯥ ꯉꯥꯡꯖꯕ ꯉꯝꯈꯤꯗꯦ꯫ ꯅꯣꯡꯃꯒꯤ ꯅꯨꯃꯤꯠ ꯑꯃꯗꯅꯤ, ꯁꯥꯗꯥꯟꯕ ꯅꯤꯄꯥ ꯑꯗꯨꯅ ꯁꯥ ꯇꯥꯟꯕ ꯆꯠꯂꯝꯗꯥꯏꯗ ꯃꯃꯥ ꯃꯆꯥꯗ ꯂꯤꯔꯨꯡ ꯇꯦꯟ, ꯇꯦꯟꯖꯩ ꯈꯥꯎ, ꯊꯥꯡ ꯑꯗꯨ ꯄꯨꯊꯣꯔꯛꯎ ꯍꯥꯏꯔꯝꯃꯤ꯫ ꯃꯆꯥꯅ ꯄꯨꯊꯣꯛꯆꯔꯛꯏ꯫ "ꯇꯦꯟꯖꯩ ꯈꯔꯁꯤꯅ ꯀꯔꯝꯅ ꯁꯥ ꯐꯥꯔꯨꯒꯗꯧꯔꯤꯕꯅꯣ? ꯇꯦꯟꯖꯩ ꯏꯠꯄ ꯇꯜꯂꯕꯅꯤꯅ ꯅꯃꯥ ꯅꯆꯥ ꯅꯈꯣꯏ ꯑꯅꯤꯁꯨ ꯉꯁꯤꯗꯤ ꯆꯥꯛ ꯆꯥꯕ ꯌꯥꯔꯔꯣꯏ꯫ ꯏꯃꯨꯡꯗ ꯆꯪꯉꯨ, ꯃꯄꯥꯟꯁꯨ ꯊꯣꯛꯄ ꯌꯥꯔꯣꯏ꯫" ꯑꯁꯤ ꯍꯥꯏꯗꯨꯅ ꯃꯃꯥ ꯃꯆꯥꯕꯨ ꯏꯃꯨꯡꯗ ꯂꯩꯍꯟꯗꯨꯅ ꯃꯄꯥꯟꯗ ꯊꯣꯡ ꯂꯣꯟꯈ꯭ꯔꯦ꯫ ꯃꯄꯥꯟꯒꯤ ꯊꯣꯡꯗꯨ ꯆꯦꯠꯅ ꯂꯣꯟꯁꯤꯜꯂꯝꯂꯒ ꯁꯥꯗꯥꯟꯕꯅ ꯄꯥꯠꯇ ꯀꯨꯝꯊꯈ꯭ꯔꯦ꯫ ꯆꯥꯎꯔꯕ ꯁꯤꯡꯅꯥꯡ ꯆꯕꯨꯟ ꯆꯕꯨꯟ, ꯅꯥꯄꯤ ꯇꯤꯡꯈꯪ ꯇꯨꯝꯕꯧ ꯀꯌꯥꯅ ꯃꯔꯣꯜ ꯃꯔꯣꯜ ꯅꯥꯏꯅ ꯂꯩꯔꯤꯕ ꯃꯐꯝꯅꯤ꯫ ꯏꯁꯤꯡ ꯃꯌꯥꯏꯗꯅ ꯅꯥꯄꯤ ꯁꯤꯡꯕꯤꯅ ꯈꯨꯏꯔ ꯈꯨꯏꯔꯒ ꯇꯥꯁꯤꯜꯂꯛꯇꯨꯅ ꯑꯣꯏꯔꯛꯂꯕ ꯐꯨꯝꯗꯤ ꯍꯥꯎꯊꯤꯗꯒꯤ ꯂꯩꯕꯥꯛꯀꯨꯝ ꯀꯟꯁꯤꯜꯂꯛꯂꯕ ꯃꯐꯝꯅꯤ꯫ ꯃꯐꯝꯁꯤꯗ ꯃꯔꯨ ꯑꯣꯏꯅ ꯂꯩꯔꯤꯕ ꯁꯥꯗꯤ ꯁꯉꯥꯏꯅꯤ꯫ ꯁꯉꯥꯏ ꯌꯥꯝꯅ ꯐꯖꯕ, ꯃꯥꯂꯦꯝꯗ ꯑꯇꯥꯡꯕ ꯐꯪꯅꯗꯕ ꯁꯥꯅꯤ꯫ ꯁꯥ ꯇꯥꯟꯕ ꯅꯤꯄꯥ ꯑꯁꯤꯅ ꯃꯍꯥꯛꯅ ꯁꯥ ꯎꯆꯦꯛ ꯌꯣꯟꯕ ꯆꯠꯄꯗ ꯁꯉꯥꯏ ꯄꯨꯕꯤꯔꯛꯎ ꯍꯥꯏꯕꯒꯤꯗꯃꯛ ꯁꯉꯥꯏ ꯐꯥꯗꯕ ꯌꯥꯗꯦ ꯍꯥꯏꯗꯨꯅ ꯊꯤꯕ ꯍꯨꯝꯕ ꯍꯧꯔꯛꯂꯦ꯫ ꯁꯥꯗꯥꯟꯕ ꯁꯉꯥꯏ ꯊꯤꯔꯛꯄꯗ ꯐꯪꯗꯗꯨꯅ ꯉꯥꯏꯍꯥꯛ ꯐꯝꯗꯨꯅ ꯄꯣꯊꯥꯗꯨꯅ ꯂꯩꯔꯝꯃꯤ꯫ ꯁꯉꯥꯏ ꯃꯤꯒꯤ ꯃꯅꯤꯜ ꯌꯥꯝꯅ ꯈꯪꯕ ꯁꯤꯡꯕ ꯁꯥꯅꯤ꯫ ꯁꯥꯗꯥꯟꯕꯅ ꯂꯤꯔꯤ ꯆꯤꯡꯗꯨꯅ ꯍꯦꯛ ꯎꯕꯒ ꯀꯥꯞꯀꯦ ꯍꯥꯏꯅ ꯇꯦꯡꯒꯥ ꯊꯣꯡꯂꯤꯕ ꯏꯁꯤꯡ ꯃꯄꯥꯟꯗ ꯁꯉꯥꯏ ꯃꯄꯥ ꯃꯃꯥ ꯑꯅꯤꯅ ꯃꯆꯥꯁꯤꯡꯕꯨ ꯏꯁꯤꯡꯗ ꯏꯔꯨꯖꯕꯤꯅꯕ ꯄꯨꯊꯔꯝꯃꯤ꯫ ꯃꯇꯝ ꯑꯗꯨꯗ ꯃꯤꯀꯨꯞ ꯅꯥꯍꯨꯝ ꯑꯃꯠꯇ ꯃꯥꯡꯍꯟꯗꯕ ꯍꯩꯁꯤꯡꯂꯕ ꯁꯥꯗꯥꯟꯕ ꯅꯤꯄꯥ ꯑꯁꯤꯅ ꯂꯤꯔꯤ ꯊꯥꯗꯨꯅ ꯀꯥꯞꯂꯛꯂꯝꯃꯤ꯫ ꯃꯇꯝ ꯑꯁꯤꯗ ꯇꯦꯟꯖꯩꯒꯤ ꯃꯄꯥ ꯇꯥꯈ꯭ꯔꯕ ꯁꯖꯤ ꯑꯃꯣꯝꯒꯤ ꯃꯕꯨꯛꯇ ꯆꯞ ꯆꯥꯅ ꯇꯦꯟꯖꯩꯅ ꯊꯨꯝꯅ ꯄꯥꯜꯂꯝꯃꯤ꯫ ꯏꯁꯤꯡꯒꯤ ꯃꯌꯥꯏꯗ ꯇꯦꯟꯅ ꯄꯥꯜꯂꯕ ꯁꯖꯤꯗꯨ ꯏꯍꯤꯛ ꯂꯥꯎꯕ ꯈꯣꯟꯖꯦꯜꯒ ꯂꯣꯏꯅꯅ ꯃꯄꯨꯔꯣꯏꯕ ꯁꯖꯤꯕꯨ ꯃꯆꯥꯁꯤꯡꯕꯨ ꯌꯦꯡꯂꯝꯂꯒ ꯇꯥꯁꯤꯟꯈ꯭ꯔꯦ꯫ ꯁꯉꯥꯏ ꯂꯥꯕ ꯁꯖꯤ ꯃꯄꯥ ꯋꯥꯗꯤ ꯉꯥꯡꯗ ꯃꯆꯥꯁꯤꯡꯕꯨ ꯍꯧꯗꯨꯅ ꯅꯥꯔꯛꯇ ꯆꯦꯟꯁꯤꯜꯂꯗꯨꯅ ꯁꯖꯤ ꯑꯃꯣꯝ ꯇꯝꯅ ꯌꯦꯡꯂꯛꯂꯒ ꯁꯥꯗꯥꯟꯕꯗ ꯑꯃꯨꯛ ꯌꯦꯡꯂꯛꯂꯒ ꯁꯣꯜꯂꯝꯃꯤ꯫ "ꯍꯦ ꯃꯤꯑꯣꯏꯕ, ꯅꯍꯥꯛꯁꯤ ꯁꯉꯥꯏ ꯑꯩꯅ ꯇꯥꯏꯕꯪꯒꯤ ꯂꯣꯟ ꯊꯣꯛꯂꯝꯂꯕꯗꯤ ꯅꯈꯣꯏꯅ ꯑꯩꯈꯣꯏꯕꯨ ꯅꯨꯡꯁꯤꯕꯤꯔꯝꯒꯗꯕꯅꯤ꯫ ꯁꯉꯥꯏ ꯑꯩꯈꯣꯏꯁꯨ ꯇꯥꯏꯕꯪ ꯃꯤꯑꯣꯏꯕ ꯅꯈꯣꯏꯒꯨꯝ ꯅꯨꯄꯤ ꯑꯉꯥꯡ ꯏꯆꯥ ꯂꯩꯅ ꯄꯥꯜꯂꯤꯕꯅꯤ꯫ ꯁꯉꯥꯏ ꯑꯩꯈꯣꯏꯅ ꯃꯤꯑꯣꯏꯕ ꯅꯈꯣꯏꯗ ꯂꯥꯟꯗꯕ ꯇꯥꯔꯕꯗꯤ ꯁꯥꯗꯥꯟꯕ ꯅꯤꯄꯥ ꯅꯍꯥꯛꯁꯨ ꯑꯩꯅ ꯉꯁꯤ ꯑꯩꯒꯤ ꯅꯨꯄꯤ ꯁꯖꯤꯕꯨ ꯀꯥꯏꯅꯕꯒꯨꯝ ꯅꯪꯁꯨ ꯅꯪꯒꯤ ꯅꯨꯄꯤ ꯅꯆꯥ ꯀꯥꯏꯅꯕ ꯐꯪꯉꯨ꯫" ꯑꯁꯤ ꯍꯥꯏꯗꯨꯅ ꯃꯄꯤ ꯆꯗꯨꯝ ꯆꯗꯨꯝ ꯇꯥꯔꯝꯃꯤ꯫ ꯁꯥꯗꯥꯟꯕꯅ ꯆꯦꯟꯁꯤꯟꯗꯨꯅ ꯏꯌꯥꯏꯗꯒꯤ ꯁꯉꯥꯏꯗꯨ ꯆꯤꯡꯈꯠꯂꯦ꯫ ꯁꯉꯥꯏ ꯑꯗꯨ ꯃꯌꯨꯝꯗ ꯌꯧꯗꯅ ꯂꯝꯕꯦꯟꯗ ꯌꯣꯟꯊꯣꯛꯂꯒ ꯃꯌꯨꯝ ꯄꯥꯡꯅ ꯃꯌꯨꯝꯒꯤ ꯋꯥꯈꯜꯗ ꯂꯥꯛꯄꯗ ꯀꯔꯤꯒꯨꯝꯕ ꯑꯃ ꯈꯪꯅꯤꯡ ꯅꯤꯡꯁꯤꯡꯂꯛꯄꯒꯨꯝ ꯏꯄꯥ ꯄꯥꯈꯠꯅ ꯁꯣꯜꯂꯛꯂꯝꯃꯤ꯫ "ꯑꯩꯗꯤ ꯉꯁꯤꯁꯤ ꯀꯔꯤ ꯅꯨꯃꯤꯠꯅꯣ? ꯑꯩꯒꯤ ꯅꯨꯄꯤꯒꯤ ꯁꯣꯔ ꯐꯨꯟꯗꯅꯕ ꯍꯦꯛ ꯍꯦꯛ ꯄꯤꯖꯕ ꯒꯨꯂꯤꯗꯨꯁꯨ ꯑꯩꯒꯤ ꯐꯨꯔꯤꯠ ꯈꯥꯎꯗ ꯂꯣꯏꯅ ꯌꯥꯎꯔꯤ꯫ ꯊꯣꯡꯁꯨ ꯂꯣꯟꯁꯤꯜꯂꯝꯕꯅꯤ꯫ ꯑꯩꯗꯤ ꯂꯣꯏꯅ ꯀꯥꯎꯔꯨꯔꯦꯗꯅ꯫" ꯑꯁꯤ ꯍꯥꯏꯗꯨꯅ ꯃꯥꯒꯤ ꯅꯨꯄꯤ ꯀꯧ ꯀꯧꯗꯨꯅ ꯆꯦꯜꯂꯛꯂꯝꯃꯤ꯫ ꯃꯍꯥꯛꯀꯤ ꯃꯇꯧ ꯑꯗꯨ ꯎꯕꯗ ꯃꯤꯌꯥꯝꯁꯨ ꯏꯉꯛ ꯉꯛꯇꯨꯅ ꯌꯦꯡꯗꯨꯅ ꯀꯩꯗꯧꯔꯕꯒꯦ ꯍꯥꯏꯗꯨꯅ ꯂꯥꯛꯅꯔꯝꯃꯤ꯫ ꯁꯥꯗꯥꯟꯕꯅ ꯃꯌꯨꯝꯒꯤ ꯊꯣꯡ ꯑꯗꯨ ꯊꯨꯅ ꯍꯥꯡꯕ ꯃꯇꯝꯗꯗꯤ ꯃꯃꯥ ꯃꯆꯥ ꯑꯅꯤ ꯑꯗꯨ ꯁꯉꯥꯏ ꯑꯁꯤꯕ, ꯁꯥ ꯑꯁꯤꯕꯅ ꯄꯗ꯭ꯔꯥꯛ ꯇꯥꯕꯒꯨꯝ ꯇꯥꯗꯨꯅ ꯂꯩꯔꯝꯂꯦ꯫ ꯆꯦꯟꯁꯤꯟꯗꯨꯅ ꯌꯦꯡꯕꯗ ꯃꯃꯥ ꯃꯆꯥ ꯊꯋꯥꯏ ꯌꯥꯎꯔꯝꯗ꯭ꯔꯦ꯫ ꯁꯥꯗꯥꯟꯕ ꯍꯟꯅ ꯍꯟꯅ ꯃꯃꯥ ꯃꯆꯥ ꯑꯅꯤꯕꯨ ꯀꯧꯗꯨꯅ ꯀꯞꯆꯔꯝꯃꯤ꯫ "ꯏꯄꯥꯒꯤ ꯏꯕꯨꯡꯉꯣ ꯅꯨꯡꯁꯤꯕ, ꯏꯆꯥꯗꯤ ꯌꯥꯝꯅ ꯍꯥꯏꯖꯕꯅꯤ꯫ ꯄꯥꯕ, ꯁꯥ ꯍꯥꯠꯄ ꯇꯣꯛꯂꯣ꯫ ꯁꯥꯒꯤ ꯄꯥꯞ ꯁꯣꯏꯗꯅ ꯐꯪꯒꯅꯤ꯫ ꯁꯥꯒꯤ ꯄꯥꯞ ꯐꯪꯂꯦ, ꯏꯄꯥ ꯄꯦꯜꯂꯦ꯫ ꯀꯔꯤꯁꯨ ꯈꯪꯗ꯭ꯔꯕ ꯑꯩꯒꯤ ꯅꯨꯡꯁꯤꯔꯕꯤ ꯅꯨꯄꯤ, ꯑꯩꯒꯤ ꯏꯆꯥꯗꯤ ꯀꯔꯤꯁꯨ ꯂꯥꯟꯖꯗꯕꯅꯤ꯫ ꯅꯈꯣꯏ ꯑꯩꯕꯨ ꯊꯥꯗꯣꯛꯂꯕꯣꯏ꯫ ꯉꯁꯤ ꯑꯁꯤꯗꯒꯤ ꯑꯩ ꯁꯥ ꯆꯥꯔꯔꯣꯏ, ꯑꯩ ꯁꯥ ꯍꯥꯠꯂꯔꯣꯏ꯫" ꯑꯁꯤ ꯍꯥꯏꯗꯨꯅ ꯃꯥꯒꯤ ꯅꯨꯄꯤ, ꯃꯥꯒꯤ ꯃꯆꯥꯒꯤ ꯊꯋꯥꯏ ꯄꯦꯟꯅꯕ ꯍꯥꯏꯗꯨꯅ ꯊꯥꯡ ꯇꯦꯟ ꯄꯨꯝꯅꯃꯛ ꯊꯨꯗꯦꯛꯂꯦ, ꯌꯥꯟꯊꯠꯂꯦ꯫ ꯁꯥꯗꯥꯟꯕꯒꯤ ꯌꯨꯝ ꯑꯗꯨꯁꯨ ꯃꯃꯥ ꯃꯆꯥ ꯂꯩꯇ꯭ꯔꯕꯗꯤ ꯀꯩꯗꯧꯔꯨꯅꯤ ꯍꯥꯏꯗꯨꯅ ꯌꯨꯝꯗꯣꯡꯄꯣꯛ ꯌꯨꯝ ꯑꯗꯨ ꯇꯨꯝꯅ ꯃꯩ ꯊꯥꯔꯝꯃꯤ꯫ ꯃꯩꯒꯤ ꯃꯩꯔꯤꯅ ꯋꯥꯡꯅ ꯅꯣꯡꯗꯣꯜ ꯂꯩꯆꯤꯜ ꯇꯝꯅ ꯆꯥꯛꯈꯠꯂꯛꯂꯕꯗ ꯁꯥꯗꯥꯟꯕ ꯑꯗꯨꯅ ꯁꯉꯥꯏꯅ ꯂꯩꯕ ꯄꯥꯠ ꯇꯝꯅ ꯑꯣꯟꯗꯨꯅ, "ꯑꯩꯍꯥꯛ ꯁꯥꯗꯥꯟꯕ, ꯅꯈꯣꯏ ꯂꯝꯂꯛꯀꯤ ꯁꯥ ꯉꯥ ꯎꯆꯦꯛ ꯄꯨꯝꯅꯃꯛ ꯑꯃꯨꯛ ꯍꯟꯅ ꯉꯁꯤꯗꯒꯤ ꯐꯥꯔꯔꯣꯏꯗꯕꯅꯤ꯫ ꯅꯈꯣꯏꯕꯨ ꯑꯩꯅ ꯍꯥꯠꯄꯗꯒꯤ ꯅꯔꯨꯞ ꯅꯄꯤꯖꯥ, ꯅꯄꯥꯡ ꯅꯆꯥ ꯅꯁꯨ ꯀꯥꯏꯅꯕꯒꯨꯝ ꯑꯩꯁꯨ ꯉꯁꯤꯗꯤ ꯀꯥꯏꯅꯕ ꯐꯪꯂꯦ꯫ ꯅꯨꯄꯤ ꯏꯆꯥ ꯀꯥꯏꯅꯕꯒꯤ ꯑꯋꯥꯕ ꯃꯩꯆꯥꯛ ꯀꯔꯤꯅꯣ ꯈꯪꯂꯦ꯫" ꯑꯁꯤ ꯍꯥꯏꯅ ꯀꯞ ꯀꯞꯇꯨꯅ ꯂꯥꯎ ꯈꯣꯡꯂꯝꯃꯤ꯫ ꯑꯋꯥ ꯃꯩꯆꯥꯛ ꯈꯥꯡꯉꯝꯗ꯭ꯔꯕ ꯁꯥꯗꯥꯟꯕꯗꯨ ꯍꯟꯖꯤꯟꯐꯝ ꯈꯪꯗ, ꯄꯟꯊꯨꯡꯐꯝ ꯂꯩꯇ, ꯑꯇꯣꯟꯕ ꯖꯤꯕꯕꯨ ꯅꯨꯡꯁꯤꯔꯨꯗꯕꯒꯤ ꯉꯥꯎꯆꯠꯅꯅ ꯑꯗꯨꯃꯛ ꯆꯠꯈ꯭ꯔꯦ꯫ "ꯏꯁꯨ ꯁꯥ, ꯋꯥꯔꯤꯁꯤ ꯅꯨꯡꯉꯥꯏꯇ꯭ꯔꯕꯔꯣ? ꯇꯨꯃꯤꯟ ꯂꯩꯔꯗꯤ ꯀꯩꯗꯧꯔꯦ?" "ꯏꯕꯣꯛ, ꯁꯉꯥꯏꯁꯦ ꯂꯥꯏꯒꯤ ꯁꯥꯅꯤꯀꯣ, ꯌꯥꯝꯅ ꯅꯨꯡꯁꯤꯕꯣ ꯑꯕꯣꯛ꯫" "ꯃꯥꯅꯤꯅꯦ, ꯑꯗꯨꯅ ꯖꯤꯕ ꯈꯨꯗꯤꯡꯃꯛ ꯅꯈꯣꯏꯁꯨ ꯅꯨꯡꯁꯤꯒꯗꯕꯅꯤ, ꯂꯨꯅ ꯇꯧꯒꯗꯕꯅꯤꯀꯣ꯫ ꯆꯠꯂꯣ, ꯆꯠꯂꯣ,